ꯅꯨꯃꯤꯗꯥꯡꯋꯥꯏꯒꯤ ꯃꯇꯝꯅꯤ꯫ ꯅꯟꯗꯤꯅꯤꯅ ꯕꯁ ꯇꯣꯡꯗꯨꯅ ꯏꯝꯐꯥꯜꯗꯒꯤ ꯃꯣꯏꯔꯥꯡ ꯇꯝꯅ ꯍꯥꯏꯊꯔꯛꯂꯤꯕꯗꯣ꯫ ꯃꯥꯅ ꯃꯄꯨꯔꯣꯏꯕꯒ ꯂꯣꯏꯅꯅ ꯏꯝꯐꯥꯜꯗ ꯊꯕꯛ ꯇꯧꯔꯤꯉꯩꯗꯒꯤ ꯁꯔꯀꯥꯔꯒꯤ ꯀ꯭ꯋꯥꯇꯔꯗ ꯂꯩꯔꯛꯄꯅꯤ꯫ ꯃꯍꯥꯛ ꯐꯅ ꯀꯨꯏꯔꯦ ꯃꯥꯕꯨ ꯂꯨꯅ ꯆꯥꯟꯅ ꯇꯧꯖꯕꯤ ꯃꯅꯦꯇꯣꯟ ꯊꯥꯔꯤꯛꯂꯩꯃꯒ ꯎꯅꯗꯕ꯫ ꯃꯅꯦꯇꯣꯟꯗꯣ ꯀꯟꯅ ꯅꯥꯔꯦ꯫ ꯃꯥꯕꯨ ꯎꯅꯤꯡꯏ, ꯁꯣꯜꯍꯧꯏ꯫ ꯄꯥꯎ ꯇꯥꯕꯗꯒꯤ ꯈꯨꯗꯛꯇ ꯃꯍꯥꯛ ꯕꯁ ꯇꯣꯡꯗꯨꯅ ꯃꯥꯕꯨ ꯎꯅꯕ ꯂꯥꯛꯂꯤꯕꯅꯤ꯫ ꯕꯁ ꯑꯗꯣ ꯃꯤ ꯌꯥꯝꯅ ꯆꯤꯜꯂꯤ꯫ ꯈꯔ ꯆꯠꯂꯦ, ꯃꯤ ꯈꯔ ꯀꯨꯝꯍꯧꯏ, ꯈꯔ ꯑꯃꯨꯛ ꯍꯦꯛ ꯀꯥꯈꯠꯂꯛꯏ꯫ ꯅꯟꯗꯤꯅꯤꯅ ꯋꯥꯈꯜꯗ ꯂꯨꯞꯇꯨꯅ ꯂꯩꯔꯝꯕꯗꯒꯤ ꯊꯣꯡꯅꯥꯎꯗ ꯌꯦꯡꯊꯣꯛꯂꯨꯏ꯫ ꯎꯔꯦ ꯂꯧꯕꯨꯛꯇ ꯑꯁꯪꯕ ꯐꯧꯅꯥꯅ ꯃꯥꯂꯪꯒꯤ ꯁꯥꯎꯝꯗ ꯖꯒꯣꯏ ꯁꯥꯔꯤꯕꯗꯨ꯫ ꯆꯤꯡꯌꯥꯗ ꯎꯔꯣꯛ ꯄꯔꯦꯡ ꯄꯥꯏꯔꯤꯕꯗꯨꯁꯨ ꯎꯏ꯫ ꯈꯨꯟꯖꯥꯁꯤꯡꯅ ꯐꯨꯝꯗꯤ ꯃꯩ ꯊꯥꯕꯒꯤ ꯃꯩꯈꯨꯅ ꯑꯇꯤꯌꯥ ꯇꯝꯅ ꯄꯥꯏꯈꯠꯂꯤꯕ, ꯂꯣꯛꯇꯥꯛ ꯄꯥꯠꯇ ꯐꯨꯝꯁꯪ ꯃꯆꯥꯁꯤꯡ ꯇꯥꯝꯅ ꯇꯥꯝꯅ ꯎꯔꯛꯄꯗꯗꯤ ꯃꯥꯒꯤ ꯄꯨꯛꯅꯤꯡ ꯅꯧꯍꯧꯔꯦꯗꯣ꯫ ꯃꯥꯒꯤ ꯃꯤꯠꯃꯥꯡꯗ ꯆꯣꯡꯊꯣꯔꯛꯂꯦ ꯁꯛꯇꯝ ꯀꯌꯥ ꯃꯊꯪ ꯃꯊꯪ꯫ ꯃꯥꯅ ꯂꯨꯍꯣꯡꯂꯛꯄ ꯅꯧꯔꯤꯉꯩ, ꯑꯅꯧꯕ ꯌꯨꯝ ꯑꯗꯨꯒ ꯆꯥꯁꯤꯟꯅꯕ ꯉꯝꯗ꯭ꯔꯤꯉꯩꯗꯨꯗ ꯃꯅꯦꯇꯣꯟꯅ ꯃꯥꯕꯨ ꯃꯇꯦꯡ ꯄꯥꯡꯕꯤꯈꯤꯕꯁꯤꯡꯗꯣ ꯃꯍꯥꯛ ꯈꯛ ꯀꯥꯎꯗꯦ꯫ ꯃꯩꯇꯩ ꯁꯃꯥꯖꯀꯤ ꯆꯠꯅꯕꯤꯗ ꯃꯧ ꯑꯅꯧꯕꯤꯅ ꯑꯌꯨꯛ ꯉꯟꯅ ꯍꯧꯒꯠꯂꯒ ꯁꯨꯃꯥꯡ ꯃꯥꯡꯒꯣꯜ ꯋꯥꯏ ꯇꯩꯕ, ꯏꯔꯨ ꯃꯥꯏꯊꯖꯔꯨꯔꯒ ꯇꯨꯜꯁꯤ ꯆꯥꯏꯊꯕ, ꯆꯟꯗꯣꯟ ꯊꯤꯟꯕ, ꯁꯨꯔꯖ ꯄꯨꯖꯥꯒꯤ ꯁꯦꯝꯄꯥꯛ ꯈꯨꯖꯥꯏ ꯂꯪꯅ ꯐꯦꯡꯗꯨꯅ, ꯂꯩ ꯍꯦꯛꯇꯨꯅ ꯏꯁꯤꯡ ꯑꯁꯦꯡꯕ ꯁꯣꯛꯇꯨꯅ ꯙꯨꯞ ꯂꯩꯁꯨ ꯀꯠꯅꯕꯗꯣ ꯅꯟꯗꯤꯅꯤꯗꯗꯤ ꯑꯆꯧꯕ ꯄꯣꯠꯂꯨꯝ ꯑꯃꯒꯨꯝ ꯊꯣꯛꯈꯤꯕꯅꯤ꯫ ꯒꯧꯔꯤꯌꯥꯅ ꯌꯛ ꯂꯥꯎꯕ ꯃꯣꯏꯔꯥꯡꯒꯤ ꯐꯝꯅꯥꯏꯕ ꯑꯃꯁꯨ ꯑꯣꯏꯔꯤꯕ ꯃꯀꯨꯕꯣꯛꯀꯤ ꯌꯥꯅꯕ ꯆꯠꯄꯗꯣ ꯃꯉꯣꯟꯗꯗꯤ ꯃꯥꯅ ꯃꯥꯁꯇꯔ ꯇꯧꯔꯛꯄ ꯄꯣꯂꯤꯇꯤꯀꯦꯜ ꯁꯥꯏꯟꯁ ꯑꯗꯨꯗꯒꯤ ꯈꯔ ꯍꯦꯟꯅ ꯂꯨꯕꯒꯨꯝ ꯇꯧꯈꯤ꯫ ꯃꯗꯨ ꯄꯨꯝꯅꯃꯛꯇꯨ ꯃꯅꯦꯇꯣꯟꯅ ꯃꯨꯟꯅ ꯈꯪꯕꯤꯗꯨꯅ ꯃꯥꯒꯤ ꯃꯇꯦꯡ ꯄꯥꯡꯕꯤ, ꯃꯄꯨꯛꯅꯤꯡ ꯐꯊꯕꯤ, ꯃꯥꯒꯤ ꯃꯃꯥꯡ ꯊꯥꯅ ꯉꯟꯇꯥ ꯍꯧꯒꯠꯂꯒ ꯃꯧ ꯑꯅꯧꯕꯤ ꯑꯃꯅ ꯇꯧꯒꯗꯕꯁꯤꯡꯗꯣ ꯃꯥꯅ ꯂꯣꯏꯅꯃꯛ ꯇꯧꯊꯣꯛꯄꯤ꯫ ꯇꯤꯀꯤ ꯃꯩ ꯆꯥꯛꯍꯟꯗꯨꯅ ꯍꯤꯗꯥꯛ ꯍꯥꯟꯗꯨꯅ ꯊꯝꯂꯒ ꯉꯥꯟꯊꯛ ꯑꯗꯨꯇꯪ ꯃꯀꯨꯕꯣꯛꯀꯤ ꯍꯤꯗꯥꯛꯐꯨꯗ ꯃꯥꯕꯨ ꯄꯥꯟꯁꯤꯜꯍꯜꯂꯒ ꯊꯕꯛ ꯇꯧꯕꯒꯤ ꯃꯅꯥ ꯂꯧꯍꯜꯂꯤ꯫ ꯅꯟꯗꯤꯅꯤꯗꯤ ꯀꯦꯊꯣꯛ ꯃꯧꯊꯣꯛꯅ ꯆꯥꯎꯔꯛꯄꯤ, ꯄꯂꯦꯝ ꯄꯟꯊꯧꯒꯤ ꯑꯃꯠꯇ ꯄꯣꯛꯆꯕꯤ ꯃꯃꯣꯝꯅꯤ꯫ ꯄꯤꯛꯂꯤꯉꯩꯗꯒꯤ ꯃꯄꯥꯟꯗ ꯂꯥꯏꯔꯤꯛ ꯇꯝꯂꯛꯄꯅ ꯌꯨꯝꯒꯤ ꯊꯕꯛ ꯏꯪꯈꯥꯡ ꯇꯧꯔꯛꯇꯦ꯫ ꯅꯣꯡꯃ ꯅꯟꯗꯤꯅꯤꯅ ꯃꯄꯨꯔꯣꯏꯕꯗ ꯑꯁꯨꯝꯅ ꯋꯥꯀꯠꯂꯤ, "ꯑꯩꯅ ꯑꯁꯨꯝꯅ ꯀꯣꯟ ꯐꯦꯡꯗꯨꯅ ꯋꯥꯏ ꯇꯩꯗꯅ ꯐꯤ ꯁꯨꯔꯒ ꯂꯩꯒꯗꯕ ꯑꯣꯏꯔꯗꯤ ꯑꯩꯅ ꯑꯦꯝ.ꯑꯦ. ꯐꯥꯎꯕ ꯇꯝꯂꯨꯕꯒꯤ ꯀꯔꯤ ꯀꯥꯟꯅꯔꯤꯕꯒꯦ? ꯑꯩꯅ ꯁꯥꯟꯅꯕꯗ, ꯗꯤꯕꯦꯠꯇ, ꯔꯤꯁꯤꯇꯦꯁꯟꯅꯆꯤꯡꯕꯗ ꯐꯪꯂꯛꯈꯤꯕ ꯁꯥꯔꯇꯤꯐꯤꯀꯦꯠꯁꯤꯡꯗꯨ ꯃꯩ ꯊꯥꯗꯣꯛꯈꯤꯕꯅ ꯐꯔꯦ꯫" ꯃꯗꯨ ꯇꯥꯕꯗ ꯃꯅꯦꯅ ꯑꯁꯨꯝꯅ ꯊꯦꯝꯖꯤꯜꯂꯤ, "ꯂꯥꯏꯔꯤꯛ ꯂꯥꯏꯁꯨꯁꯨ ꯍꯩꯒꯗꯕꯅꯤ, ꯅꯥꯠꯀꯤ ꯆꯠꯅꯕꯤꯁꯨ ꯉꯥꯛꯀꯗꯕꯅꯤ꯫ ꯃꯩꯇꯩ ꯅꯨꯄꯤꯗꯤ ꯍꯧꯅ ꯂꯣꯟꯆꯠ ꯕꯦꯕꯥꯔꯁꯨ ꯀꯥꯏꯕ ꯌꯥꯗꯦ꯫" ꯇꯁꯦꯡꯅꯃꯛꯁꯨ ꯉꯁꯤ ꯅꯟꯗꯤꯅꯤꯅ ꯂꯥꯏꯔꯤꯛ ꯍꯩꯕꯤ, ꯂꯝꯆꯠ ꯕꯦꯕꯥꯔ ꯐꯖꯕꯤ, ꯅꯥꯠꯀꯤ ꯆꯠꯅꯕꯤ ꯈꯪꯕꯤꯅꯤ ꯍꯥꯏꯅ ꯃꯌꯥꯝꯅ ꯉꯥꯡꯅꯔꯤꯕꯁꯤ ꯃꯅꯦꯇꯣꯟꯒꯤ ꯃꯄꯥꯟꯗꯒꯤꯅꯤ꯫ ꯃꯀꯨꯕꯣꯛꯅ ꯃꯣꯏꯔꯥꯡꯒꯤ ꯐꯝꯅꯥꯏꯕ ꯑꯃ ꯑꯣꯏꯕꯒꯤ ꯍꯧꯅꯁꯥ, ꯃꯣꯏꯔꯥꯡ ꯊꯥꯡꯖꯤꯡ ꯍꯔꯥꯎꯕꯗ ꯁꯔꯨꯛ ꯌꯥꯔꯤꯕꯅꯤ꯫ ꯍꯧꯅꯕꯤ ꯃꯇꯨꯡ ꯏꯟꯅ ꯈꯥꯃꯦꯟ ꯆꯠꯄ ꯐꯩꯖꯣꯝ ꯁꯦꯠ, ꯀꯣꯛꯌꯦꯠꯇ ꯎꯔꯤꯠ ꯆꯦꯛ ꯊꯦꯠ, ꯔꯦꯁꯝ ꯐꯨꯔꯤꯠ ꯂꯤꯠ, ꯈꯨꯠꯇ ꯈꯨꯖꯤ ꯃꯄꯣꯞ ꯆꯥꯎꯕꯤ, ꯈꯨꯗꯥꯡꯗ ꯇꯥꯜ, ꯈꯨꯗꯩꯁꯦꯜ, ꯀꯥꯎꯁꯦꯜ ꯃꯥꯡꯗ ꯈꯤꯟ, ꯃꯥꯡꯗ ꯁꯅꯥ ꯇꯣꯞꯄ ꯍꯤꯗꯥꯛ ꯐꯨ ꯊꯝꯗꯨꯅ ꯅꯨꯡꯊꯤꯜ ꯆꯨꯞꯄ ꯑꯃ ꯑꯉꯝꯕꯒꯤ ꯐꯝꯐꯝ ꯂꯥꯡꯗ ꯂꯦꯡꯁꯤꯟꯗꯨꯅ ꯂꯩꯔꯤꯕꯅꯤ꯫ ꯃꯗꯨꯒꯤ ꯍꯧꯅꯕꯤ ꯁꯦꯕꯥꯗ ꯈꯨꯗꯣꯜꯄꯣꯠ ꯂꯥꯟꯅꯕꯒꯤ, ꯂꯩ ꯅꯥꯆꯣꯝ ꯁꯦꯝꯕꯒꯤ ꯊꯕꯛꯇ ꯃꯅꯦꯇꯣꯟꯅ ꯀꯣꯏꯆꯦꯟ ꯆꯦꯟ, ꯀꯣꯏꯔꯥꯡ ꯂꯥꯡꯗꯨꯅ ꯍꯣꯠꯅꯕꯗꯨ ꯎꯕꯗꯒꯤ ꯅꯟꯗꯤꯅꯤꯅ ꯃꯩꯇꯩꯒꯤ ꯅꯥꯠꯀꯤ ꯑꯣꯏꯕ ꯁꯛꯇꯝ ꯆꯠꯅꯂꯣꯟꯗꯣ ꯈꯪꯖꯤꯟꯕ ꯉꯝꯈꯤꯕꯅꯤ꯫ ꯃꯒꯨꯟ ꯂꯩꯕꯤ ꯃꯩꯇꯩ ꯆꯅꯨ ꯊꯥꯔꯤꯛꯂꯩꯃꯗꯣ ꯃꯔꯥꯏꯕꯛ ꯊꯤꯕꯗꯒꯤ ꯃꯄꯨꯔꯣꯏꯕꯒ ꯉꯟꯇꯥ ꯀꯥꯏꯅꯈꯤ꯫ ꯅꯧꯅ ꯂꯨꯈ꯭ꯔꯥ ꯑꯣꯏꯍꯧꯔꯕꯗ ꯃꯤꯒꯤ ꯀꯂꯛ ꯃꯤꯠꯌꯦꯡꯒꯤ ꯋꯥꯡꯃꯗ ꯂꯩꯖꯅꯤꯡꯗꯨꯅ ꯃꯄꯥꯝꯗ ꯍꯜꯂꯛꯈꯤꯕꯅꯤ꯫ ꯃꯕꯨꯡ, ꯃꯌꯥ, ꯃꯃꯧ ꯀꯣꯟꯗꯨꯅ ꯂꯩꯔꯛꯈꯤꯕꯅꯤ꯫ ꯃꯥꯒꯤ ꯃꯤꯅꯨꯡꯁꯤ, ꯃꯤꯌꯣꯛ ꯃꯤꯆꯥꯟꯅ ꯃꯔꯛꯇ ꯅꯟꯗꯤꯅꯤꯁꯨ ꯌꯥꯎꯕ ꯐꯪꯖꯔꯛꯈꯤ꯫ ꯃꯗꯨ ꯃꯥꯅ ꯀꯔꯝꯅ ꯀꯥꯎꯊꯣꯛꯄ ꯉꯝꯂꯨꯒꯅꯤ? ꯃꯍꯥꯛꯇꯤ ꯃꯅꯦꯇꯣꯟꯒꯤ ꯃꯐꯝꯗ ꯂꯃꯟ ꯌꯥꯝꯅ ꯇꯣꯜꯂꯕꯅꯤ꯫ ꯅꯨꯃꯤꯠꯇꯨ ꯅꯤꯡꯁꯤꯡꯂꯤ꯫ ꯃꯈꯣꯏ ꯑꯅꯤ ꯁꯪꯒꯣꯏ ꯃꯆꯤꯗ ꯅꯨꯡꯁꯥ ꯌꯥꯏꯗꯨꯅ ꯋꯥꯔꯤ ꯁꯥꯃꯤꯟꯅꯔꯤ꯫ ꯆꯦꯡꯍꯤ ꯁꯝꯕꯥꯜ ꯂꯥꯡꯂꯨꯕ, ꯃꯅꯦꯒꯤ ꯁꯝꯂꯥꯡ ꯍꯥꯠꯄꯤꯔꯗꯨꯅ ꯍꯥꯏꯔꯛꯏ, "ꯏꯅꯦꯇꯣꯟ, ꯅꯪꯒꯤ ꯁꯝ ꯑꯁꯤ ꯑꯣꯟꯊꯣꯛꯅ ꯁꯥꯡꯈ꯭ꯔꯦ, ꯐꯖꯈ꯭ꯔꯦꯗꯀꯣ꯫ ꯅꯪꯕꯨ ꯎꯕꯗ ꯂꯩꯁꯥꯕꯤ ꯑꯣꯏꯔꯤꯉꯩꯗ ꯄꯥꯈꯪ ꯀꯌꯥꯗꯤ ꯉꯥꯎꯔꯝꯒꯅꯤꯀꯣ?" ꯃꯅꯦꯇꯣꯟ ꯊꯥꯔꯤꯛ ꯂꯩꯃꯅ ꯅꯣꯛꯃꯤ ꯅꯣꯛꯃꯤꯗꯪ ꯇꯧꯏ, ꯄꯥꯎꯈꯨꯝꯗꯤ ꯄꯤꯔꯛꯇꯦ꯫ "ꯏꯅꯦ, ꯅꯪꯒ ꯃꯥꯃꯗꯨꯒ ꯀꯔꯝꯅ ꯂꯧꯅ ꯂꯩꯅꯔꯛꯄ? ꯅꯈꯣꯏ ꯑꯅꯤꯒꯤ ꯅꯨꯡꯁꯤꯅꯔꯛꯄꯒꯤ ꯋꯥꯔꯤꯗꯨ ꯂꯤꯗꯕ ꯌꯥꯔꯣꯏ ꯉꯁꯤꯗꯤ꯫" ꯅꯟꯗꯤꯅꯤꯅ ꯇꯛꯁꯤꯜꯂꯤ꯫ "ꯏꯕꯦꯝꯃ, ꯑꯩꯈꯣꯏꯗꯤ ꯅꯈꯣꯏꯗꯧꯅ ꯂꯨꯍꯣꯡꯗ꯭ꯔꯤꯉꯩꯗ ꯑꯃꯒ ꯑꯃꯒ ꯎꯅꯔꯛꯇꯦ, ꯁꯛ ꯈꯪꯅꯔꯛꯇꯦ꯫ ꯑꯍꯜ ꯂꯃꯟꯅ ꯍꯥꯏꯅ ꯁꯤꯡꯅꯔꯒ ꯂꯨꯍꯣꯡꯗꯨꯅ ꯂꯩꯃꯤꯟꯅꯔꯛꯄꯅꯤ꯫" "ꯑꯗꯨꯗꯤ ꯅꯄꯨꯟꯁꯤꯗ ꯅꯨꯡꯁꯤ ꯅꯨꯡꯉꯣꯟꯒꯤ ꯋꯥꯗꯤ ꯌꯥꯎꯗ꯭ꯔꯦꯅꯦ?" "ꯂꯨꯍꯣꯡꯗ꯭ꯔꯤꯉꯩ ꯃꯃꯥꯡꯗ ꯃꯁꯛꯁꯨ ꯈꯪꯅꯗ꯭ꯔꯤꯉꯩꯗ ꯀꯔꯝꯅ ꯅꯨꯡꯁꯤ ꯅꯨꯡꯉꯣꯜꯒꯤ ꯋꯥꯔꯤ ꯁꯥꯔꯨꯒꯅꯤ ꯍꯥꯏꯒꯦ? ꯂꯨꯍꯣꯡꯂꯕ ꯇꯨꯡꯗ ꯑꯋꯥ ꯅꯨꯡꯉꯥꯏ ꯁꯔꯨꯛ ꯌꯥꯃꯤꯟꯅꯔꯕꯗꯗ ꯅꯨꯡꯁꯤ ꯆꯥꯟꯅꯕ ꯍꯥꯏꯕꯗꯨ ꯑꯣꯏꯔꯛꯂꯤꯕꯅꯤ꯫" ꯊꯥꯔꯤꯛ ꯂꯩꯃꯒꯤ ꯃꯄꯨꯔꯣꯏꯕ ꯌꯥꯏꯃ ꯗ꯭ꯔꯥꯏꯚꯔꯅꯤ꯫ ꯃꯍꯥꯖꯣꯟꯒꯤ ꯒꯥꯔꯤ ꯊꯧꯗꯨꯅ ꯂꯪꯐꯩꯗ ꯇꯣꯏꯅ ꯆꯠꯂꯤ꯫ ꯃꯍꯧꯁꯥꯒꯤ ꯈꯨꯠꯁꯦꯝꯒꯤ ꯊꯤꯉꯝꯗ꯭ꯔꯕ ꯅꯨꯡꯁꯤꯒꯤ ꯏꯊꯤꯜꯗꯨ ꯃꯄꯨꯔꯣꯏꯕꯗ ꯐꯣꯡꯗꯣꯛꯆꯅꯕꯒꯤ ꯇꯥꯟꯖꯥ ꯇꯣꯏꯅ ꯐꯪꯖꯗꯦ꯫ ꯃꯄꯨꯔꯣꯏꯕꯅ ꯂꯪꯐꯩꯗꯒꯤ ꯍꯜꯂꯛꯄ ꯈꯧꯔꯥꯡꯅ ꯉꯥꯏꯖꯩ꯫ ꯃꯄꯨꯔꯣꯏꯕꯅ ꯍꯜꯂꯛꯄꯗꯗꯤ ꯍꯔꯥꯎ ꯅꯨꯡꯉꯥꯏꯕꯅ ꯃꯊꯃꯣꯏ ꯇꯅꯤꯛ ꯇꯅꯤꯛꯏ꯫ ꯑꯆꯥ ꯑꯊꯛ ꯂꯩꯔꯛꯄꯗꯨ ꯃꯃꯥꯗ ꯁꯤꯟꯅꯔꯝꯂꯒ ꯌꯥꯏꯃꯅ ꯃꯥꯒꯤ ꯀꯥꯗ ꯆꯪꯂꯛꯏ, ꯀꯧꯔꯛꯏ, "ꯂꯩꯃ, ꯅꯪꯕꯨ ꯅꯨꯃꯤꯠ ꯆꯨꯞꯄ ꯊꯕꯛꯇ ꯅꯣꯝꯗꯨꯅ ꯂꯩꯔꯕ꯭ꯔꯣ? ꯑꯩꯒꯤ ꯅꯥꯛꯇ ꯂꯥꯛꯅꯤꯡꯗ꯭ꯔꯕ꯭ꯔꯣ?" "ꯈꯣꯡ ꯈꯨꯠ ꯍꯥꯝꯅꯕ ꯏꯁꯤꯡ ꯁꯥꯍꯜꯂꯨꯕꯅꯤ꯫ ꯁꯦ, ꯈꯨꯗꯩꯁꯦ ꯍꯣꯡꯗꯣꯛꯄꯤꯔꯣ꯫ ꯅꯪꯒꯤꯗꯃꯛ ꯂꯩꯔꯛꯂꯤꯕꯅꯤ ꯐꯤꯁꯦ, ꯂꯧꯁꯤꯜꯂꯨ ꯍꯥꯟꯅ꯫" ꯊꯥꯔꯤꯛ ꯂꯩꯃꯅ ꯑꯣꯏꯅꯖꯩ꯫ "ꯑꯁꯨꯛ ꯃꯃꯜ ꯌꯥꯝꯕ ꯑꯁꯤ ꯀꯔꯤꯒꯤ ꯂꯩꯔꯛꯂꯤꯕꯅꯣ? ꯃꯈꯣꯏ ꯇꯥꯆꯧꯒꯤꯗꯤ ꯑꯃꯠꯇꯁꯨ ꯂꯩꯔꯛꯇꯅ꯫ ꯑꯩꯒꯤꯗꯤ ꯅꯪ ꯂꯩꯔꯤꯕꯁꯤꯗꯤ" ꯍꯥꯏꯔꯒ ꯂꯥꯛꯇꯨꯅ ꯆꯤꯡꯁꯤꯜꯂꯒ ꯀꯣꯟꯁꯤꯟꯕꯤ꯫ ꯅꯨꯡꯁꯤ ꯅꯨꯡꯉꯣꯜꯒꯤ ꯇꯨꯡꯒꯤ ꯑꯁꯥꯒꯤ ꯃꯪꯂꯥꯟ ꯀꯌꯥ ꯁꯥꯒꯠꯄꯗ ꯑꯍꯤꯡ ꯀꯌꯥꯗꯤ ꯅꯣꯡꯉꯥꯟꯈꯤꯕ ꯈꯪꯍꯧꯗꯦ꯫ ꯊꯥꯔꯤꯛ ꯂꯩꯃꯒꯤ ꯃꯁꯝ ꯅꯥꯟꯕꯤꯗꯨꯅ, ꯃꯃꯤꯠ ꯃꯃꯥꯏ ꯃꯈꯖꯥꯏ ꯁꯤꯛꯅ ꯁꯥꯟꯅꯗꯨꯅ ꯂꯪꯐꯩꯒꯤ ꯋꯥꯔꯤ ꯀꯌꯥꯅꯤ ꯐꯃꯨꯡꯗ ꯂꯤꯔꯤꯕ꯫ ꯃꯄꯨꯔꯣꯏꯕꯅ, "ꯂꯩꯃ, ꯑꯩꯅ ꯅꯪꯕꯨ ꯑꯁꯨꯛ ꯅꯨꯡꯁꯤꯔꯤꯕꯁꯤ ꯅꯪꯅ ꯑꯩꯉꯣꯟꯗ ꯀꯔꯤ ꯖꯥꯗꯨ ꯇꯧꯁꯤꯟꯕꯅꯅꯣ?" ꯃꯈꯣꯏ ꯑꯅꯤ ꯅꯣꯛꯃꯤꯟꯅꯩ꯫ ꯃꯄꯨꯔꯣꯏꯕꯒꯤ ꯐꯜꯂꯕ ꯊꯕꯥꯛꯇꯨꯗ ꯉꯥꯊꯖꯗꯨꯅ ꯊꯥꯔꯤꯛꯂꯩꯃꯅ ꯅꯥꯎꯊꯤ ꯁꯥꯖꯩ꯫ "ꯑꯩꯒꯤꯗꯤ ꯅꯍꯥꯛꯅ ꯏꯁꯣꯔꯅꯤ, ꯄꯨꯝꯅꯃꯛꯅꯤ꯫ ꯑꯩꯕꯨ ꯀꯩꯗꯧꯉꯩꯗ ꯅꯉꯣꯟꯗꯒꯤ ꯂꯥꯞꯅ ꯂꯩꯍꯟꯕꯤꯒꯅꯨ꯫" "ꯂꯩꯃ, ꯅꯪꯕꯨ ꯑꯩꯅ ꯃꯇꯝ ꯂꯩꯕ ꯈꯤꯕꯤꯛꯇ ꯍꯔꯥꯎ ꯅꯨꯡꯉꯥꯏꯅ ꯂꯩꯍꯟꯅꯤꯡꯏ꯫ ꯑꯩꯅ ꯍꯥꯟꯅ ꯁꯤꯔꯕꯗꯤ ꯅꯍꯥꯛ ꯑꯃꯨꯛ ꯍꯟꯅ ꯅꯌꯨꯝ ꯄꯥꯟꯗꯨꯅ ꯅꯨꯡꯉꯥꯏꯅ ꯂꯩꯌꯨ꯫" ꯌꯥꯝꯅ ꯄꯥꯈꯠꯅ ꯃꯄꯨꯔꯣꯏꯕꯒꯤ ꯃꯆꯤꯟ ꯃꯦꯜꯂꯗꯨꯅ, "ꯍꯩꯍꯩꯗꯤ, ꯀꯔꯤꯅꯣ ꯇꯥꯛꯄꯤꯔꯤꯕꯗꯨꯕꯣ? ꯑꯩꯗꯤ ꯑꯍꯜ ꯑꯣꯏꯔꯕꯗꯁꯨ ꯈꯨꯖꯤ ꯁꯤꯖꯒꯦ, ꯐꯅꯦꯛ ꯃꯄꯥꯜ ꯅꯥꯏꯕ ꯁꯦꯠꯆꯒꯦ, ꯆꯟꯗꯣꯟ ꯑꯃꯨꯕ ꯊꯤꯟꯖꯔꯣꯏ, ꯅꯍꯥꯛꯀꯤ ꯅꯃꯥꯡ ꯊꯥꯗꯨꯅ ꯁꯤꯖꯒꯦ ꯍꯥꯏꯅ ꯂꯥꯏꯗ ꯈꯨꯔꯨꯝꯖꯔꯤꯕꯅꯤ꯫" ꯅꯨꯄꯤ ꯑꯣꯏꯕꯅ ꯄꯨꯟꯁꯤꯗ ꯄꯦꯟꯖꯕ, ꯅꯨꯡꯉꯥꯏꯖꯕꯗꯤ ꯃꯄꯨꯔꯣꯏꯕꯅ ꯂꯨꯅ ꯆꯥꯟꯅ ꯇꯧꯕꯤꯕ ꯑꯗꯨꯇꯅꯤ꯫ ꯃꯄꯨꯔꯣꯏꯕꯒꯤ ꯅꯨꯡꯁꯤꯕ ꯐꯪꯕ ꯂꯥꯏꯕꯛ ꯐꯕꯤꯁꯤꯡꯒꯤ ꯃꯔꯛꯇ ꯃꯥꯁꯨ ꯑꯃꯅꯤ ꯍꯥꯏꯅ ꯊꯥꯔꯤꯛꯂꯩꯃꯅ ꯃꯄꯨꯛꯅꯤꯡꯗ ꯈꯟꯖꯔꯤꯕꯅꯤ꯫ ꯃꯥꯒꯤ ꯌꯨꯝꯕꯥꯟꯕ ꯄꯨꯟꯁꯤꯗ ꯋꯥꯠꯂꯤꯕ ꯍꯥꯏꯕꯕꯨ ꯃꯄꯥꯔꯤ ꯃꯃꯣꯝ ꯑꯃꯠꯇ ꯐꯪꯖꯗ꯭ꯔꯤꯕ ꯑꯁꯤꯇꯅꯤ꯫ ꯃꯈꯣꯏ ꯑꯅꯤꯒꯤ ꯌꯨꯝꯕꯥꯟꯕ ꯄꯨꯟꯁꯤꯒꯤ ꯑꯉꯟꯕ ꯑꯌꯨꯛꯇ ꯅꯨꯡꯁꯤꯅꯕꯒꯤ ꯏꯆꯦꯜꯗꯤ ꯁꯥꯐꯨ ꯀꯟꯅ ꯆꯦꯟꯊꯔꯛꯂꯤ꯫ ꯑꯃꯅ ꯑꯃꯕꯨ ꯎꯗꯕꯗ ꯂꯩꯉꯝꯗꯦ꯫ ꯑꯗꯨꯕꯨ ꯄꯨꯟꯁꯤ ꯂꯥꯟꯐꯝ ꯊꯦꯡꯅꯕꯗ ꯃꯇꯝ ꯁꯥꯡꯅ ꯂꯩꯃꯤꯟꯅꯕꯗꯤ ꯏꯐꯪ ꯐꯪꯖꯗ꯭ꯔꯤ꯫ ꯉꯁꯤꯗꯤ ꯌꯥꯏꯃꯅ ꯑꯁꯥꯝ ꯆꯠꯀꯗꯕ ꯅꯨꯃꯤꯠꯅꯤ꯫ ꯑꯌꯨꯛꯇꯒꯤ ꯅꯣꯡꯊꯤ ꯅꯣꯡꯃꯪꯉꯤ꯫ ꯑꯃꯨꯕ ꯂꯩꯆꯤꯜꯅ ꯑꯇꯤꯌꯥ ꯁꯤꯟ ꯊꯨꯡꯅ ꯀꯨꯞꯁꯤꯜꯂꯛꯏ꯫ ꯑꯏꯪꯕ ꯅꯨꯡꯁꯤꯠꯅ ꯃꯥꯏꯀꯩ ꯃꯔꯤꯗꯒꯤ ꯁꯤꯠꯆꯤꯜꯂꯛꯏ꯫ ꯃꯪꯒꯤ ꯋꯥꯕꯨ ꯅꯤꯡꯁꯤꯡꯂꯨꯔꯒ ꯊꯥꯔꯤꯛꯂꯩꯃꯒꯤ ꯄꯨꯛꯅꯤꯡ ꯂꯥꯡꯇꯛꯅꯩ꯫ ꯃꯁꯥꯗ ꯑꯀꯤ ꯇꯨꯖꯨꯡꯕ ꯄꯣꯛꯏ꯫ ꯄꯥꯝꯕꯣꯝ ꯆꯣꯡꯏ꯫ ꯋꯥꯈꯜꯒꯤ ꯏꯄꯥꯛꯇ ꯂꯨꯞꯇꯨꯅ ꯉꯥꯏꯍꯥꯛ ꯂꯩꯔꯨꯏ꯫ ꯑꯗꯨꯒ ꯍꯥꯏꯔꯛꯏ, "ꯃꯈꯣꯏ ꯇꯥꯆꯧ, ꯉꯁꯤ ꯂꯥꯡꯐꯩ ꯆꯠꯀꯗꯧꯔꯤꯕꯁꯤ ꯌꯩꯊꯣꯛꯄ ꯌꯥꯔꯔꯣꯏꯗ꯭ꯔꯥ?" ꯃꯗꯨꯒꯤ ꯄꯥꯎꯈꯨꯝꯗꯣ ꯊꯩꯗꯣꯛꯂꯒ ꯌꯥꯏꯃꯅ, "ꯂꯩꯃ, ꯅꯍꯥꯟ ꯅꯪꯒꯤ ꯂꯩꯔꯛꯄ ꯐꯤꯗꯨ ꯏꯜꯂꯨꯆꯣ, ꯑꯃꯨꯛꯇ ꯄꯛꯆꯕ꯭ꯔꯥ ꯌꯦꯡꯒꯦ ꯂꯥꯎ꯫" ꯂꯩꯆꯤꯜꯅ ꯈꯟꯖꯤꯜꯂꯝꯕ ꯊꯥꯁꯤꯒꯤ ꯃꯥꯏꯊꯣꯡꯕꯨ ꯃꯥꯂꯪꯒꯤ ꯁꯥꯍꯨꯝꯅ ꯍꯨꯝꯗꯣꯛꯈꯤꯕꯒꯨꯝ, ꯃꯄꯨꯔꯣꯏꯕꯒꯤ ꯅꯨꯡꯁꯤ ꯋꯥꯍꯩꯗ ꯃꯛꯁꯤꯜꯂꯨꯔꯕ ꯃꯥꯏꯊꯣꯡꯗꯣ ꯉꯥꯟꯊꯣꯔꯛꯏ꯫ ꯃꯥꯒꯤ ꯂꯨꯍꯣꯡꯕꯒꯤ ꯀꯨꯖ ꯐꯅꯦꯛ ꯊꯝꯕꯥꯜ ꯂꯩꯈꯣꯛꯇꯨ ꯁꯦꯠꯇꯨꯅ ꯃꯄꯨꯔꯣꯏꯕꯅ ꯂꯩꯕꯤꯔꯛꯄ ꯐꯤꯗꯨ ꯏꯜꯂꯗꯨꯅ ꯊꯣꯔꯛꯏ꯫ ꯃꯅꯥꯛꯇ ꯅꯛꯅ ꯆꯤꯡꯁꯤꯜꯂꯒ ꯂꯩꯃꯒꯤ ꯁꯝꯖꯤꯗ ꯃꯥꯅ ꯄꯨꯔꯛꯈꯤꯕ ꯁꯝꯖꯤꯔꯩꯗꯨ ꯊꯦꯠꯆꯤꯟꯕꯤꯔꯗꯨꯅ ꯃꯄꯨꯔꯣꯏꯕꯅ ꯅꯨꯡꯁꯤꯅ ꯌꯦꯡꯂꯗꯨꯅ ꯍꯥꯏꯔꯛꯏ, "ꯂꯩꯃ, ꯍꯟꯗꯛꯇꯤ ꯑꯩꯍꯥꯛ ꯊꯨꯅ ꯍꯜꯂꯛꯀꯅꯤ꯫ ꯑꯩꯅ ꯍꯜꯂꯛꯂꯒ ꯃꯣꯟꯗꯨꯝ ꯃꯍꯥꯗꯦꯕ ꯈꯨꯔꯨꯝꯕ ꯆꯠꯁꯤ꯫ ꯂꯪꯐꯩꯗꯁꯨ ꯄꯨꯕꯤꯒꯅꯤ꯫" ꯃꯊꯪꯒꯤ ꯅꯨꯃꯤꯠꯇ ꯃꯄꯨꯔꯣꯏꯕꯒꯤ ꯊꯋꯥꯏ ꯌꯥꯎꯗ꯭ꯔꯕ ꯍꯛꯆꯥꯡꯗꯣ ꯃꯌꯨꯝꯗ ꯊꯤꯜꯂꯛꯈꯤꯕꯗꯨꯗ ꯊꯥꯔꯤꯛꯂꯩꯃꯅ ꯀꯞꯇꯅ ꯇꯨꯃꯤꯟꯅ ꯂꯩꯈꯤꯕꯗꯨꯒꯤ ꯑꯥꯔꯊ ꯀꯔꯤꯅꯣ? ꯂꯣꯟꯅ ꯄꯤꯔꯥꯡ ꯁꯤꯟꯊꯈꯤꯗ꯭ꯔꯥ? ꯍꯦꯟꯗꯜꯃꯦꯟꯗꯨꯅ ꯍꯥꯏꯔꯝꯃꯤ, "ꯑꯉꯥꯡ ꯃꯆꯥ ꯑꯃꯅ ꯃꯐꯝ ꯃꯔꯥꯡ ꯈꯪꯗꯅ ꯒꯥꯔꯤ ꯃꯃꯥꯡꯗꯨꯗ ꯆꯦꯟꯁꯤꯜꯂꯛꯄꯗꯨꯗ ꯑꯉꯥꯡꯗꯨ ꯁꯣꯛꯇꯅꯕ ꯍꯥꯏꯗꯨꯅ ꯒꯥꯔꯤꯗꯨꯒꯤ ꯕ꯭ꯔꯦꯛ ꯈꯪꯐꯥ ꯐꯥꯕꯗꯨꯗ ꯑꯦꯛꯁꯤꯗꯦꯟ ꯑꯗꯨ ꯊꯣꯛꯈꯤꯕꯅꯤ꯫" "ꯏꯆꯦ, ꯒꯥꯔꯤꯁꯤ ꯒꯦꯔꯦꯖꯇ ꯊꯧꯖꯤꯜꯂꯅꯤ, ꯀꯗꯥꯏ ꯌꯧꯕꯤꯒꯗꯕꯅꯣ?" ꯍꯥꯏꯅ ꯒꯥꯔꯤ ꯃꯄꯨꯗꯨꯅ ꯍꯥꯏꯔꯛꯄꯗꯨꯗ ꯅꯟꯗꯤꯅꯤ ꯃꯪꯐꯥꯎꯅꯔꯛꯏ꯫ ꯔꯤꯛꯁꯥ ꯑꯃꯗ ꯇꯣꯡꯗꯨꯅ ꯅꯟꯗꯤꯅꯤꯅ ꯊꯨꯅ ꯌꯥꯡꯅ ꯃꯌꯨꯝ ꯌꯧꯁꯤꯜꯂꯛꯈꯤ꯫ ꯗꯣꯛꯇꯔ ꯁꯨꯔꯦꯁꯅ ꯃꯈꯨꯠꯇ ꯁ꯭ꯇꯦꯊꯣꯁꯀꯣꯞꯇꯨ ꯄꯥꯏꯗꯨꯅ ꯃꯄꯥꯜꯗ ꯊꯣꯔꯛꯏ꯫ ꯅꯟꯗꯤꯅꯤꯕꯨ ꯎꯕꯗ ꯗꯣꯛꯇꯔ ꯁꯨꯔꯦꯁꯅ ꯍꯥꯏ, "ꯃꯦꯗꯥꯝ, ꯈꯔ ꯊꯦꯡꯃꯟꯈ꯭ꯔꯦꯗꯅ, ꯏꯅꯦꯇꯣꯟꯗꯤ ꯇꯥꯏꯕꯪꯗꯒꯤ ꯕꯤꯗꯥꯏ ꯂꯧꯈ꯭ꯔꯦ꯫" ꯅꯟꯗꯤꯅꯤꯕꯨ ꯎꯕꯗ ꯗꯣꯛꯇꯔ ꯁꯨꯔꯦꯁꯅ ꯍꯥꯏ, "ꯃꯦꯗꯥꯝ, ꯈꯔ ꯊꯦꯡꯃꯟꯈ꯭ꯔꯦꯗꯅ, ꯏꯅꯦꯇꯣꯟꯗꯤ ꯇꯥꯏꯕꯪꯗꯒꯤ ꯕꯤꯗꯥꯏ ꯂꯧꯈ꯭ꯔꯦ꯫" ꯅꯟꯗꯤꯅꯤꯗꯨ ꯑꯣꯟꯊꯣꯛꯅ ꯅꯤꯡꯉꯝꯍꯧꯗꯦ꯫ ꯃꯌꯥꯝꯗꯨ ꯀꯞꯅ ꯂꯥꯎꯅꯩ꯫ ꯀꯣꯏꯔꯥꯡ ꯂꯥꯡ ꯀꯣꯏꯆꯦꯟ ꯆꯦꯟꯅꯩ꯫ ꯃꯅꯦꯇꯣꯟꯒꯤ ꯊꯋꯥꯏ ꯌꯥꯎꯗ꯭ꯔꯕ ꯍꯛꯆꯥꯡꯗ ꯀꯨꯞꯅꯕ ꯐꯤ ꯊꯤꯕꯗ ꯅꯟꯗꯤꯅꯤꯅ ꯃꯅꯦꯇꯣꯟꯒꯤ ꯎꯄꯨ ꯃꯆꯥꯗꯨ ꯍꯥꯡꯗꯣꯛꯂꯨꯏ꯫ ꯃꯄꯨꯔꯣꯏꯕꯒꯤ ꯐꯣꯇꯣꯒ ꯀꯣꯟꯅꯅ ꯂꯩꯔꯝꯂꯤ ꯃꯥꯒꯤ ꯑꯀꯪꯕ ꯁꯝꯖꯤꯔꯩ ꯑꯗꯨ꯫ ꯃꯇꯥꯡ ꯑꯁꯤꯗ ꯋꯥꯔꯤ ꯑꯁꯤ ꯂꯣꯏꯖꯔꯦ꯫ ꯃꯌꯥꯝꯅ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯕ ꯀꯥꯎꯕꯤꯒꯅꯨ꯫ ꯑꯔꯣꯏꯕ ꯑꯣꯏꯅ ꯈꯨꯔꯨꯝꯖꯔꯤ꯫